ꯉꯁꯤ ꯑꯩꯈꯣꯏ ꯃꯅꯤꯄꯨꯔꯒꯤ ꯀꯨꯀꯤ ꯑꯃꯁꯨꯡ ꯃꯩꯇꯩꯗ ꯑꯩ ꯄꯥꯎ ꯁꯟꯗꯣꯛꯆꯅꯤꯡꯉꯤ꯫ ꯑꯗꯨꯅ ꯃꯌꯥꯝꯅ ꯐꯖꯅ ꯇꯥꯕꯤꯌꯨ ꯍꯥꯏꯗꯨꯅ ꯔꯤꯀ꯭ꯋꯦꯁ ꯇꯧꯖꯔꯤ꯫ ꯑꯩꯈꯣꯏ ꯕꯤꯔꯦꯟ ꯁꯥꯔꯁꯤꯡꯅ ꯍꯥꯏꯕ ꯋꯥ ꯑꯃ ꯔꯤꯑꯦꯛ ꯉꯁꯤ ꯑꯩ ꯇꯧꯖꯔꯤ꯫ ꯃꯗꯨꯗꯣ ꯉꯁꯥꯏꯗ ꯇꯥꯗꯨꯅ ꯈꯨꯗꯛ ꯈꯨꯗꯛꯇ ꯑꯩꯅ ꯇꯧꯔꯛꯄꯅꯤ꯫ ꯃꯁꯤꯁꯦ ꯑꯩ ꯁꯦꯝꯃꯛꯄꯅꯤ꯫ ꯑꯗꯨ ꯇꯥꯕꯁꯤꯡꯗꯨꯅ ꯃꯤꯆꯪ ꯃꯤꯈꯥ ꯅꯥꯏꯗꯅ ꯐꯖꯅ ꯇꯥꯕꯤꯌꯨ꯫ ꯀꯨꯀꯤꯅꯤ ꯍꯥꯏꯗꯨꯅ ꯐꯠꯇꯕ ꯈꯟꯕꯤꯒꯅꯨ, ꯃꯩꯇꯩꯅꯤ ꯍꯥꯏꯗꯨꯅ ꯃꯤꯆꯪ ꯆꯪꯕꯤꯒꯅꯨ꯫ ꯀꯨꯀꯤꯅꯁꯨ ꯀꯨꯀꯤꯅꯤ ꯍꯥꯏꯗꯨꯅ ꯃꯤꯆꯪ ꯆꯪꯕꯤꯒꯅꯨ, ꯃꯩꯇꯩꯅꯁꯨ ꯌꯦꯡꯊꯤꯕꯤꯒꯅꯨ꯫ ꯍꯥꯏꯔꯤꯕ ꯋꯥꯁꯤ ꯑꯆꯨꯝꯕ꯭ꯔꯥ, ꯑꯁꯦꯡꯕ꯭ꯔꯥ, ꯑꯐꯕ꯭ꯔꯥ ꯍꯥꯏꯕꯗꯨ ꯈꯜꯂꯨ ꯍꯥꯏꯕ꯫ ꯀꯨꯀꯤꯅ ꯍꯥꯏꯔꯒ ꯍꯥꯏ ꯍꯦꯛꯇ ꯍꯥꯏꯕ, ꯃꯩꯇꯩꯅ ꯍꯥꯏꯔꯒ ꯍꯥꯏ ꯍꯥꯏꯕꯗꯣ ꯑꯄꯪꯕꯒꯤꯅꯤ ꯍꯥꯏꯕ꯫ ꯃꯁꯤ ꯋꯥꯗꯣ ꯐꯖꯅ ꯈꯟꯒꯗꯧꯕꯅꯤ ꯍꯥꯏꯕ꯫ ꯍꯥꯏꯔꯤꯕ ꯋꯥꯁꯤ ꯑꯆꯨꯝꯕꯔꯥ, ꯑꯐꯕꯔꯥ, ꯑꯁꯦꯡꯕꯔꯥ? ꯑꯗꯨ ꯃꯇꯨꯡꯗ ꯁꯥꯎꯅꯤꯡꯉꯁꯨ ꯐꯖꯅ ꯇꯥꯒꯗꯧꯕꯅꯤ ꯍꯥꯏꯕ꯫ ꯍꯣꯏ, ꯑꯩꯈꯣꯏ CMꯅ ꯍꯥꯏꯕꯁꯤ ꯆꯨꯝꯕ꯭ꯔꯥ ꯆꯨꯝꯗꯕ꯭ꯔꯥ ꯃꯗꯨꯗꯣ ꯅꯈꯣꯏꯅ ꯀꯣꯛ ꯌꯥꯎꯕꯗꯤ ꯐꯖꯅ ꯈꯜꯂꯨ ꯍꯥꯏꯕ꯫ ꯍꯧꯇꯥꯛꯀꯤ ꯑꯦꯔꯤꯌꯥꯗ, ꯍꯧꯇꯥꯛ ꯆꯤꯡꯗ ꯏꯁꯤꯡ ꯆꯟꯕ ꯁꯤꯕꯗꯨꯗ ꯁꯥꯔꯅ ꯀꯔꯤ ꯍꯥꯏꯔꯛꯄ꯭ꯔꯥ? ꯃꯤꯆꯝꯅ ꯃꯈꯣꯏꯅ ꯁꯤꯒꯨꯝꯕ ꯇꯧꯔꯛꯑꯕꯗꯤ ꯐꯔꯣꯏ, ꯃꯁꯤ ꯈꯥꯡꯗꯨꯅ ꯂꯩꯕꯅꯤ꯫ ꯃ꯭ꯌꯥꯟꯃꯥꯔꯗꯒꯤ ꯂꯥꯛꯄ ꯃꯐꯝ ꯃꯔꯥꯡ ꯈꯪꯗꯕ ꯃꯈꯣꯏꯁꯤꯅ ꯁꯤ ꯇꯧꯕꯁꯦ, ꯃꯔꯣꯟ ꯂꯩꯇꯕ ꯃꯤꯁꯤꯡꯅ ꯃꯁꯤ ꯇꯧꯕꯁꯦ ꯑꯃꯨꯛꯀ ꯇꯧꯔꯛꯑꯗꯤ ꯑꯩ ꯂꯥꯟ ꯊꯣꯛꯀꯅꯤ꯫ ꯕꯤꯔꯦꯟꯁꯦ ꯑꯗꯨꯒꯨꯝꯕ ꯃꯤ ꯅꯠꯇꯦ ꯍꯥꯏꯕꯗ ꯃꯌꯥꯝꯅ ꯈꯨꯕꯥꯛ ꯈꯨꯕꯅꯦꯕ꯫ ꯌꯥꯝ ꯍꯔꯥꯎꯋꯦ ꯍꯥꯏꯕ꯫ ꯃꯔꯝꯗꯤ ꯃꯥꯅ ꯄꯕ꯭ꯂꯤꯛꯇ ꯍꯥꯏꯕꯗꯣ, ꯀꯟꯚꯤꯟꯁ ꯇꯧꯕꯗꯣ ꯃꯌꯥꯝꯅ ꯁꯞꯄꯣꯔꯠ ꯇꯧꯋꯦ ꯍꯥꯏꯕ, ꯇꯧꯒꯗꯧꯕꯅꯤ꯫ ꯆꯨꯝꯃꯤ꯫ ꯃꯗꯨꯗ ꯃꯥꯅ ꯀꯔꯤ ꯍꯥꯏꯒꯦ? ꯃꯤꯆꯝꯅ ꯃꯈꯣꯏꯅ ꯁꯤꯒꯨꯝꯕ ꯇꯧꯔꯕꯗꯤ ꯂꯥꯟꯗ, ꯂꯥꯟ ꯁꯣꯛꯄ ꯆꯠꯀꯅꯤ ꯍꯥꯏ꯫ ꯌꯥꯝ ꯐꯩ, ꯊꯧꯅꯥ ꯐꯒꯗꯧꯕꯅꯤ ꯅꯃꯥ ꯂꯩꯕꯥꯛꯀꯤꯗꯃꯛ꯫ ꯐꯔꯦ, ꯑꯣꯏꯔꯁꯨ ꯈꯤꯇꯪꯗꯤ ꯑꯃꯨꯛꯇꯪ ꯒ꯭ꯌꯥꯟꯗꯤ ꯇꯥꯕꯤꯌꯨ꯫ ꯋꯥ ꯑꯃ ꯍꯥꯏ꯫ ꯑꯗꯨꯗ ꯁꯥꯔꯅ ꯍꯥꯏꯕꯗꯣ, ꯋꯥꯍꯩꯗꯣ ꯑꯩꯈꯣꯏ ꯑꯩꯅ ꯔꯤꯑꯦꯛ ꯅꯝꯕꯔ 1 ꯑꯃꯗ ꯀꯔꯤ ꯍꯥꯏꯒꯦ? ꯁꯥꯔꯥ ꯃꯤꯔꯥ? ꯅꯝꯕꯔ 1 ꯃꯗꯨꯅꯤꯀꯣ꯫ ꯐꯖꯅ ꯑꯃꯨꯛꯇ ꯈꯟꯕꯤꯌꯨ꯫ ꯀꯨꯀꯤꯁꯦ ꯁꯥꯔꯥ ꯃꯤꯔꯥ ꯍꯥꯏꯕꯗꯣ ꯁꯥꯔꯒꯤ ꯀꯣꯛꯇ ꯂꯩꯕꯅꯤ꯫ ꯌꯥꯝ ꯑꯗꯨ ꯑꯣꯏꯇꯥꯔꯗꯤ ꯁꯥꯔꯥ ꯃꯤꯔꯥ ꯑꯗꯨ ꯐꯥꯎꯕ ꯈꯪꯕ ꯉꯝꯗꯕ ꯅꯪꯅ CM ꯄꯨꯕꯗꯣ, ꯑꯗꯨꯅ ꯃꯤ ꯃꯌꯥꯝꯁꯦ ꯁꯤꯕꯅꯤꯀꯣ꯫ ꯅꯝꯕꯔ 1 ꯐꯖꯅ ꯈꯜꯂꯨ꯫ ꯀꯨꯀꯤꯁꯦ ꯁꯥꯔꯥ ꯃꯤꯔꯥ ꯈꯪꯕ ꯉꯝꯗꯕ ꯅꯪꯅ ꯃꯅꯤꯄꯨꯔꯁꯤꯗ CM ꯑꯣꯏꯕꯗ ꯀꯨꯀꯤꯖꯧꯒ ꯃꯩꯇꯩꯁꯦ ꯀꯌꯥꯝ ꯁꯤꯔꯕ? ꯁꯦꯡꯅ ꯍꯥꯏꯒꯦ, ꯃꯩꯇꯩꯁꯦ ꯌꯥꯝ ꯁꯤꯔꯕꯅꯤ꯫ ꯑꯩꯈꯣꯏꯒꯤꯗꯤ ꯅꯈꯣꯏꯅ ꯂꯥꯟ ꯍꯧꯗ꯭ꯔꯤꯉꯩꯗ, ꯑꯍꯧꯔꯛꯄꯗꯨꯗ ꯏꯈꯪ ꯈꯪꯍꯧꯗꯅ, ꯏꯅꯣꯁꯦꯟ ꯀꯩꯃꯠꯇꯁꯨ ꯈꯪꯗꯕ ꯅꯨꯄꯤ ꯑꯉꯥꯡ ꯃꯆꯥꯁꯤꯡ ꯆꯦꯟꯒꯗꯧꯕꯒ ꯂꯩꯒꯗꯧꯕ, ꯏꯆꯝ ꯆꯝꯅ ꯁꯨꯝ ꯈꯠꯅꯔꯒ ꯑꯃꯨꯛꯀ ꯄꯤꯁ ꯂꯩꯔꯛꯀꯅꯤ ꯍꯥꯏꯗꯨꯅ ꯇꯨꯃꯤꯟꯅ ꯂꯩꯕꯁꯤꯡꯗꯨ ꯅꯈꯣꯏꯅ ꯐꯥꯔꯒ ꯍꯥꯠꯄ, ꯔꯦꯞ ꯇꯧꯔꯒ ꯍꯥꯠꯄꯅꯤ ꯍꯥꯏꯕ꯫ ꯑꯩꯈꯣꯏꯅꯗꯤ ꯀꯥꯞꯄꯒ ꯍꯥꯠꯄꯅꯤ ꯍꯥꯏꯕ꯫ ꯑꯔꯥꯝꯕꯥꯏꯅ ꯐꯥꯕ ꯉꯥꯁꯦ ꯉꯥꯈꯥ ꯃꯆꯥ ꯃꯆꯥꯅꯤ꯫ ꯈꯔ ꯆꯥꯎꯕꯗꯣ ꯉꯥꯀꯤꯖꯧ ꯐꯕꯧ ꯉꯥꯅꯤ ꯍꯥꯏꯕ꯫ ꯑꯩꯈꯣꯏ ꯀꯨꯀꯤ ꯇꯥꯠ ꯆꯄꯥꯅ ꯐꯥꯕ ꯉꯥꯗꯤꯅꯦ, ꯏꯁꯤꯡ ꯆꯥꯎꯔꯛꯄꯗ ꯆꯨꯔꯆꯥꯟꯄꯨꯔ ꯁꯨꯛ ꯍꯥꯏꯔꯣꯏ, ꯁꯣꯝꯄꯤ ꯐ꯭ꯔꯣꯟ ꯂꯥꯏꯟꯒꯤ ꯒꯦꯠꯇ ꯏꯔꯦꯟꯅ ꯇꯥꯎꯔꯛꯄ ꯉꯀ꯭ꯔꯥ, ꯄ꯭ꯔꯣ, ꯉꯥꯃꯨ ꯑꯆꯥꯎ ꯑꯆꯥꯎꯕ, ꯃꯗꯨꯅꯤ ꯑꯩꯈꯣꯏ ꯇꯥꯠ ꯆꯄꯥ ꯐ꯭ꯔꯣꯟ ꯂꯥꯏꯟꯁꯤꯡꯗ ꯐꯥꯕꯁꯦ꯫ ꯅꯈꯣꯏꯅ ꯐꯥꯕꯗꯤ ꯉꯥꯈꯥ ꯃꯆꯥ ꯃꯆꯥ꯫ ꯑꯗꯨ ꯀꯨꯀꯤꯗꯣ ꯃꯤꯔꯥ ꯁꯥꯔꯥ ꯈꯪꯗꯕꯗꯣ ꯀꯔꯤꯅꯣ ꯉꯁꯤ ꯐꯥꯎꯕ ꯑꯁꯤ ꯂꯥꯟ ꯂꯩꯔꯤꯁꯦ? ꯄꯤꯁ ꯂꯩꯇꯕꯁꯦ꯫ ꯁꯥ ꯑꯣꯏꯔꯗꯤ ꯅꯪ ꯅꯍꯥꯟꯅ ꯂꯣꯏꯔꯅꯤꯅꯦ, ꯅꯠꯇ꯭ꯔꯥ? ꯑꯗꯨꯅꯤ ꯁꯥꯁꯦ ꯈꯣꯡꯒꯨꯟꯗ ꯁꯤꯕꯅꯤꯀꯣ꯫ ꯍꯥꯏꯅ ꯈꯪꯉꯨ꯫ ꯑꯩꯈꯣꯏ ꯆꯤꯡꯃꯤꯅꯦ, ꯀꯨꯀꯤꯅꯦ, ꯀꯨꯀꯤꯖꯧꯅꯦ꯫ ꯑꯩꯈꯣꯏꯗꯤ ꯅꯣꯡꯃꯩ ꯄꯥꯏꯔ ꯁꯥ ꯀꯥꯞꯄꯅꯦ꯫ ꯁꯖꯤ ꯁꯉꯥꯏ ꯇꯥꯟꯒꯗꯧꯕ ꯑꯣꯏꯇꯥꯔꯗꯤ ꯃꯥꯏ ꯈꯣꯡꯒꯨꯟ ꯃꯇꯨꯡ ꯏꯜꯂꯒ ꯍꯥꯠꯄ꯫ ꯂꯝꯑꯣꯛ ꯑꯣꯏꯔꯣꯏ꯫ ꯃꯤꯗꯤ ꯃꯆꯤꯟꯗ ꯁꯤꯕꯅꯦ ꯍꯥꯏꯕ꯫ ꯑꯗꯨ ꯁꯥꯔꯅ ꯍꯧꯖꯤꯛ ꯍꯥꯏꯕꯗꯣ ꯁꯥꯔꯥ ꯃꯤꯔꯥ ꯍꯥꯏꯕꯅꯦ꯫ ꯐꯔꯦ, ꯃꯗꯨ ꯑꯣꯏꯔꯗꯤ ꯁꯥꯔꯅ ꯃꯤꯅꯤꯁꯇ꯭ꯔꯤ ꯐꯣꯔꯝ ꯇꯧꯕꯗꯣ ꯀꯅꯥ ꯀꯅꯥꯔ ꯂꯩꯔꯤꯗꯣ? ꯍꯥ? ꯀꯨꯀꯤ ꯌꯥꯎꯗ꯭ꯔꯅꯦ? ꯍꯨꯏꯁꯨ ꯅꯦꯝꯆꯥꯁꯤ ꯀꯨꯀꯤ ꯅꯠꯇ꯭ꯔꯥ? ꯑꯇꯩꯁꯨ ꯀꯨꯀꯤ ꯅꯠꯇ꯭ꯔꯥ? ꯁꯥꯔꯥ, ꯉꯥꯔꯥ, ꯃꯤꯔꯥ? ꯅꯈꯣꯏ ꯂꯩꯃꯤꯟꯅꯕ ꯅꯠꯇ꯭ꯔꯥ? ꯑꯗꯨꯒꯨꯝꯕ ꯈꯪꯗꯕ, ꯋꯥꯉꯥꯡ ꯁꯉꯥꯡ ꯍꯩꯇꯕ ꯅꯪꯅ ꯃꯅꯤꯄꯨꯔ ꯄꯨꯗꯨꯅ ꯑꯩꯈꯣꯏ ꯃꯤ ꯃꯌꯥꯝꯁꯦ ꯃꯄꯨꯟꯁꯤ ꯃꯥꯡꯕ꯫ ꯄꯥꯞꯁꯦ ꯅꯀꯣꯛꯇ ꯁꯪꯕꯥꯏ, ꯍꯥ? ꯕꯤꯛ ꯊꯟꯅ ꯐꯧ ꯄꯨꯕ ꯑꯗꯨꯃꯥꯏꯅ ꯅꯀꯣꯛꯇ ꯅꯪ ꯄꯨꯕꯗꯣ꯫ ꯅꯪꯅ ꯇꯧꯕꯁꯦ, ꯅꯪꯅ ꯍꯥꯏꯕꯁꯦ ꯌꯥꯝ ꯐꯠꯇꯕ ꯌꯥꯝ ꯂꯩꯔꯦ꯫ ꯀꯨꯀꯤꯗꯣ ꯁꯥ ꯑꯣꯏꯔꯕꯗꯤ ꯂꯣꯏꯌꯨꯗꯅ, ꯂꯣꯏꯁꯤꯜꯂꯨꯗꯅ, ꯍꯥꯠꯇꯣꯛꯎꯗꯅ, CM ꯑꯃ ꯑꯣꯏꯔꯒ ꯃꯉꯛ ꯂꯩꯊꯠꯀꯅꯤ ꯍꯥꯏꯕꯅꯤ꯫ ꯂꯩꯊꯠꯂꯨꯗꯅ꯫ ꯑꯗꯨꯗꯔꯅꯦ, ꯀꯨꯏꯔꯕ ꯅꯠꯇ꯭ꯔꯣ ꯅꯪꯅ ꯇꯧꯔꯤꯁꯦ? ꯁꯥꯔꯅ ꯇꯧꯕꯁꯦ ꯌꯥꯝ ꯀꯨꯏꯔꯕ ꯅꯠꯇ꯭ꯔꯥ? ꯑꯗꯨꯒ ꯁꯥꯔꯥ ꯉꯥꯔꯥ ꯈꯪꯗꯗꯅ, ꯍꯥ? ꯍꯦꯛꯇ ꯍꯥꯠꯄ ꯌꯥꯕ꯭ꯔꯅꯦ? ꯁꯥ ꯑꯣꯏꯔꯁꯨ ꯉꯥ ꯑꯣꯏꯔꯁꯨ ꯍꯥꯠꯄ ꯌꯥꯕ꯭ꯔꯅꯦ? ꯃꯔꯝ ꯆꯥꯗ꯭ꯔꯗꯤ꯫ ꯍꯥꯏꯅ ꯇꯥꯎ, ꯁꯥꯒ ꯃꯤ ꯈꯥꯏꯗꯣꯛꯄ ꯍꯩꯇꯕ, ꯁꯥꯗꯨꯅ ꯀꯔꯝꯕꯔꯥ, ꯃꯤꯅ ꯀꯔꯝꯕꯔꯥ ꯈꯪꯗꯕ ꯑꯗꯨꯒꯨꯝꯕ ꯃꯤ ꯅꯪꯅ ꯃꯅꯤꯄꯨꯔꯒꯤ CM ꯑꯣꯏꯕꯁꯤꯗ ꯃꯤ ꯃꯌꯥꯝ ꯃꯄꯨꯟꯁꯤ꯫ ꯀꯨꯀꯤ ꯈꯛꯇ ꯅꯠꯇꯦ ꯃꯥꯡꯉꯤꯕꯁꯦ, ꯃꯩꯇꯩ ꯀꯌꯥꯅ ꯃꯥꯡꯉꯤꯁꯦ꯫ ꯅꯈꯣꯏ DM ꯔꯣꯗꯇ ꯆꯠꯄ ꯌꯥꯕ꯭ꯔꯥ? ꯀꯌꯥ ꯃꯥꯡꯉꯕ꯭ꯔꯥ? ꯒꯥꯔꯤ ꯊꯧꯔꯒ ꯃꯆꯤꯟꯖꯥꯛ ꯊꯤꯕ ꯗ꯭ꯔꯥꯏꯚꯔ ꯃꯌꯥꯝ, ꯃꯇꯨ ꯃꯆꯥ ꯊꯥꯛꯄꯁꯤꯡ ꯀꯅꯥꯅ ꯇꯧꯕ꯭ꯔꯥ? ꯅꯪ ꯇꯧꯕ ꯅꯠꯇ꯭ꯔꯣ ꯃꯗꯨꯗꯣ? ꯃꯈꯣꯏꯗꯣ ꯃꯤ ꯅꯠꯇ꯭ꯔꯣ? ꯀꯔꯤꯒꯤ ꯂꯥꯟ ꯊꯣꯛꯄ ꯉꯝꯗꯕ? ꯐꯥꯏꯅ ꯇꯥꯎ, ꯃꯊꯪ ꯑꯃꯨꯛꯀ ꯇꯧꯔꯛꯀꯗꯧꯕ꯫ ꯅꯪ ꯍꯥꯏꯃꯜꯂꯤꯀꯣ, ꯁꯦꯡꯅ ꯍꯥꯏꯒꯦ꯫ ꯑꯗꯨꯒ ꯀꯅꯥꯒꯤ ꯑꯀꯥꯏꯕ ꯇꯧꯕ꯭ꯔꯥ? ꯀꯅꯥꯒꯤ ꯐꯠꯇꯕ ꯇꯧꯕ꯭ꯔꯥ? ꯍꯥ? ꯅꯪꯅ ꯍꯥꯏꯔꯤꯕ ꯋꯥꯗꯣ ꯀꯅꯥꯒꯤ ꯖꯥꯇꯤꯗ ꯑꯀꯥꯏꯕ ꯇꯧꯕ꯭ꯔꯥ ꯍꯥꯏ? ꯑꯣ ꯁꯥꯔ, ꯐꯥꯏꯅ ꯇꯥꯕꯤꯌꯨ꯫ ꯋꯥꯔꯇꯦꯗꯣ ꯈꯪꯉꯤꯗꯅ, ꯁꯥꯔꯒꯤ ꯑꯦꯗꯚꯥꯏꯁꯇꯣ꯫ ꯁꯥꯔꯒ ꯋꯥꯔꯤ ꯐꯥꯏꯅ ꯁꯥꯟꯅꯔꯒ ꯊꯣꯛꯑꯒ ꯒꯦꯠ ꯂꯥꯟꯊꯣꯛꯄꯗ ꯑꯔꯥꯝꯕꯥꯏꯅ ꯐꯨꯕꯗꯣ ꯀꯅꯥ ꯃꯤꯔ ꯈꯪꯕ꯭ꯔꯥ? ꯕꯥꯔꯇꯦꯗꯣ ꯀꯨꯀꯤꯅꯤꯀꯣ, ꯃꯗꯨꯗꯣ ꯀꯨꯀꯤꯅꯤ꯫ ꯐꯥꯏꯅ ꯈꯜꯂꯨ, ꯍꯥꯎꯇꯥꯛꯇ ꯃꯩꯇꯩ ꯃꯆꯥ ꯑꯃ ꯁꯤꯕꯗꯨꯗ ꯏꯝꯐꯥꯜꯗꯒꯤ ꯆꯠꯂꯒ ꯗꯥꯏꯂꯣꯛ ꯃꯗꯨꯅꯤ ꯁꯥꯔꯅ ꯃꯌꯥꯝꯗ ꯍꯥꯏꯕꯗꯨ꯫ ꯅꯅꯥꯛꯇ ꯂꯩꯕ ꯅꯁꯥꯒꯤ ꯀꯦꯕꯤꯅꯦꯠ ꯑꯦꯗꯚꯥꯏꯁꯇꯣ ꯀꯔꯤ ꯋꯥꯔꯤ ꯁꯥꯟꯅꯕ꯭ꯔꯥ ꯃꯗꯨꯗꯤ ꯈꯪꯗ꯭ꯔꯦ꯫ ꯊꯣꯛꯄꯗ ꯑꯔꯥꯝꯕꯥꯏꯅ ꯐꯨꯕꯗꯣ ꯈꯪꯗꯕꯗꯣ꯫ ꯑꯗꯨꯅ ꯁꯥꯔꯁꯦ CM ꯑꯣꯏꯕ ꯃꯇꯤꯛ ꯅꯠꯇꯦ ꯍꯥꯏꯕꯁꯤ ꯉꯁꯥꯏ ꯑꯩꯅ ꯇꯥꯕꯁꯤꯗ ꯈꯪꯉꯦ꯫ ꯑꯗꯨꯅ ꯃꯅꯤꯄꯨꯔꯁꯤꯗ ꯑꯁꯤꯕ ꯃꯌꯥꯝꯁꯦ ꯅꯪꯒꯤ ꯈꯨꯠꯇ ꯂꯩꯕꯅꯤꯀꯣ꯫ ꯌꯥꯝꯅ ꯆꯥꯎꯈꯠꯂꯁꯨ ꯁꯥꯔꯒꯤ ꯃꯤꯡ ꯆꯠꯀꯗꯧꯕ, ꯍꯧꯖꯤꯛ ꯃꯤ ꯃꯌꯥꯝ ꯁꯤꯕꯁꯨ ꯄꯥꯞ ꯅꯪꯅ ꯄꯨꯗꯧꯕ, ꯅꯪꯅ CM ꯑꯣꯏꯕ꯫ ꯍꯧꯖꯤꯛ ꯌꯨꯀ꯭ꯔꯦꯟꯒ ꯔꯨꯁꯤꯌꯥ ꯂꯥꯟ ꯁꯣꯛꯅꯕꯁꯦ ꯄꯨꯇꯤꯟꯅ ꯀꯥꯞꯇꯦ, ꯃꯤꯁꯥꯏꯜꯗꯣ ꯄꯥꯏꯔꯒ ꯃꯥꯅ ꯀꯥꯞꯇꯕꯅꯤ꯫ ꯁꯤꯁꯇꯣ ꯃꯥꯅ ꯃꯈꯨꯠꯇꯁꯨ ꯁꯣꯛꯇꯕꯅꯤ꯫ ꯑꯣꯏꯔꯁꯨ ꯄꯨꯇꯤꯟꯒꯤ ꯂꯥꯟꯅꯤ ꯍꯥꯏꯕ, ꯌꯨꯀ꯭ꯔꯦꯟꯒꯤ ꯂꯥꯟꯗꯣ ꯃꯥꯅ ꯑꯣꯔꯗꯔ ꯇꯧ꯫ ꯂꯥꯟ ꯉꯝꯃꯁꯨ ꯄꯨꯇꯤꯟ ꯑꯣꯏꯗꯧꯅꯦ ꯃꯃꯤꯡ꯫ ꯃꯈꯣꯏꯅ ꯁꯤꯔꯁꯨ ꯃꯥꯅ ꯄꯨꯗꯧ꯫ ꯃꯔꯝꯗꯤ ꯃꯥꯅ ꯄ꯭ꯔꯦꯁꯤꯗꯦꯟ꯫ ꯑꯗꯨꯅ ꯍꯧꯖꯤꯛ ꯁꯥꯔꯅ ꯍꯥꯏꯕꯁꯦ ꯄꯨꯝꯂꯥꯟ ꯂꯥꯟꯕꯅꯤꯀꯣ, ꯁꯦꯡꯅ ꯍꯥꯏꯒꯦ꯫ ꯉꯁꯤ ꯐꯥꯎꯕ ꯁꯥꯔ ꯉꯥꯔ ꯀꯗꯥꯏꯗꯒꯤ ꯂꯥꯛꯄ꯭ꯔꯥ ꯈꯪꯗꯕ ꯅꯪꯅꯕꯨ ꯃꯅꯤꯄꯨꯔꯗ CM ꯑꯣꯏꯔꯒ, ꯃꯤꯅꯤꯁꯇ꯭ꯔꯤ ꯐꯣꯔꯝ ꯇꯧꯔꯒ ꯅꯪꯅ ꯔꯨꯂꯤꯡ ꯄꯥꯏꯕꯁꯦ ꯃꯇꯤꯛ ꯅꯠꯇꯦꯀꯣ꯫ ꯆꯦꯛꯁꯤꯜꯂꯨ ꯅꯪꯒꯤ ꯋꯥꯉꯥꯡ ꯁꯉꯥꯡꯗꯨꯀꯣ꯫ ꯑꯩ ꯉꯁꯥꯏꯗ ꯇꯥꯕꯅꯦ ꯍꯥꯏꯕ꯫ ꯍꯥꯟꯅ ꯇꯥꯕ ꯑꯣꯏꯔꯗꯤ ꯃꯁꯤ ꯑꯩꯅ ꯅꯍꯥꯟꯅ ꯍꯥꯏꯔꯤꯉꯩꯗꯣ꯫ ꯉꯁꯥꯏꯗ ꯇꯥꯕꯅꯦ꯫ ꯈꯨꯗꯛ ꯈꯨꯗꯛꯇ ꯑꯩꯅ ꯃꯁꯤꯁꯦ ꯄꯥꯎꯁꯦ ꯁꯟꯗꯣꯛ꯫ ꯅꯆꯤꯟꯗ ꯅꯪꯅ ꯍꯥꯏꯕꯗꯣ ꯃꯗꯨꯅꯤꯀꯣ ꯑꯩꯅ ꯍꯥꯏꯕꯁꯦ꯫ ꯑꯗꯨꯅ ꯃꯩꯇꯩ ꯄ꯭ꯔꯖꯥꯁꯤꯡꯅꯁꯨ ꯐꯖꯅ ꯇꯥꯕꯤꯌꯨ, ꯀꯨꯀꯤꯁꯤꯡꯅꯁꯨ ꯐꯖꯅ꯫ ꯀꯅꯥꯒꯤ ꯖꯥꯇꯤꯗ ꯑꯩꯅ ꯑꯀꯥꯏꯕ ꯇꯧꯕ꯭ꯔꯥ? ꯑꯗꯨꯅ ꯃꯁꯤꯁꯦ ꯁꯥꯔꯅ ꯍꯥꯏꯔꯤꯕꯁꯦ ꯑꯃꯨꯛꯇ ꯃꯁꯤꯁꯦ ꯀꯣ ꯇꯥꯕꯤꯌꯨ꯫ ꯂꯥꯟꯅ ꯂꯥꯟꯅ ꯇꯧꯕ ꯁꯟꯗꯣꯛꯏꯕ ꯉꯥꯡꯉꯤꯕ ꯀꯩꯁꯨ ꯅꯠꯇꯕ ꯃꯦꯟ ꯃꯥꯟ ꯇꯥꯗꯕ ꯃꯔꯣꯟ ꯃꯔꯤꯁꯨ ꯈꯪꯗꯕ ꯀꯥꯏꯗ ꯄꯣꯛꯄꯅꯣꯁꯨ ꯈꯪꯗꯕ ꯀꯥꯡꯕꯨ ꯁꯣꯁꯤꯌꯦꯜ ꯃꯦꯗꯤꯌꯥꯗ ꯉꯥꯡꯉꯤꯗꯣ ꯉꯁꯤ ꯎꯔꯝꯒꯅꯤ ꯃꯌꯥꯝ꯫ ꯃꯉꯛꯇ ꯁꯨꯃꯥꯏꯅ ꯄꯥꯏꯔꯒ ꯂꯩꯊꯠ ꯂꯩꯊꯠꯂ ꯇꯧꯒꯗꯕ ꯌꯥꯔꯕ ꯃꯇꯝꯅꯤ꯫ ꯑꯗꯨꯕꯨ ꯈꯥꯡꯉꯤꯕꯅꯤ, ꯈꯥꯡꯕꯅꯤ꯫ ꯑꯗꯨꯒ ꯁꯤꯃꯗꯤ ꯑꯩ ꯉꯁꯤ ꯆꯥꯎꯊꯣꯛꯅ ꯑꯩ ꯋꯥꯉꯨ ꯅꯤꯡꯊꯧ ꯄꯜꯂꯒ ꯑꯩ ꯍꯥꯏꯖꯔꯝꯒꯦ, ꯑꯩꯒꯤ ꯄ꯭ꯔꯖꯥ ꯁꯤꯔꯒ ꯑꯩꯒꯤ ꯄ꯭ꯔꯖꯥ ꯁꯣꯛꯑꯒ ꯁꯨꯝ ꯌꯦꯡꯗꯅ ꯂꯩꯒꯗꯕ ꯕꯤꯔꯦꯟꯗꯨ ꯅꯠꯇꯦ, ꯌꯦꯡꯉꯒ ꯂꯩꯒꯗꯕ ꯕꯤꯔꯦꯟꯒꯤ ꯁꯔꯀꯥꯔ BJP ꯅꯠꯇꯦ꯫ ꯑꯩꯒꯤ ꯁꯔꯀꯥꯔ ꯂꯩꯕ ꯌꯥꯏ, ꯑꯩꯒꯤ ꯁꯔꯀꯥꯔ ꯂꯩꯇꯕ ꯌꯥꯏ, ꯑꯩ CM ꯑꯣꯏꯕ ꯌꯥꯏ ꯅꯠꯇ꯭ꯔꯒ ꯑꯩ ꯑꯣꯏꯗꯕ ꯌꯥꯏ, I don't care, but ꯑꯩꯒꯤ ꯄ꯭ꯔꯖꯥ ꯃꯈꯥ ꯇꯥꯅꯅꯦ ꯁꯨꯃꯥꯏꯅ ꯁꯨꯝ ꯃꯤꯆꯝ ꯄ꯭ꯔꯖꯥ ꯐꯥꯎꯗ ꯁꯣꯛꯂꯛꯑꯒꯗꯤ ꯑꯩ ꯏꯁꯥꯁꯨꯅꯦ ꯃꯌꯥꯝ ꯂꯥꯟꯗꯨꯒꯤ ꯃꯔꯛꯇ ꯑꯃ ꯑꯣꯏꯔꯛꯄ ꯌꯥꯏ꯫ ꯂꯥꯟ ꯀꯥꯞꯄ ꯆꯠꯂꯤꯕꯗꯨꯒꯤ ꯃꯔꯛꯇ ꯑꯃ ꯑꯣꯏꯔꯛꯄ ꯌꯥꯏ꯫ ꯃꯔꯝꯗꯤ ꯑꯩ ꯖꯥꯇꯤ ꯀꯟꯗ ꯌꯥꯗꯦ꯫ ꯑꯩ ꯖꯥꯇꯤ ꯂꯩꯇ꯭ꯔꯗꯤ ꯀꯃꯥꯏꯅ ꯍꯤꯡꯒꯅꯤ? ꯀꯅꯥꯗ ꯑꯩꯈꯣꯏꯅ ꯑꯀꯥꯏꯕ ꯇꯧꯈ꯭ꯔꯦ? ꯀꯅꯥꯗ ꯑꯩꯈꯣꯏꯅ ꯑꯀꯥꯏꯕ ꯇꯧꯈ꯭ꯔꯦ? ꯀꯔꯝꯕ ꯖꯥꯇꯤꯗ ꯑꯩꯈꯣꯏꯅ ꯀꯔꯤ ꯑꯀꯥꯏꯕ ꯇꯧꯈ꯭ꯔꯒꯦ? ꯀꯅꯥꯗ ꯀꯔꯤꯗ ꯑꯩꯈꯣꯏꯅ ꯑꯀꯥꯏꯕ ꯀꯔꯤ? ꯆꯨꯝꯕ꯭ꯔꯥ ꯑꯩꯅ ꯍꯥꯏꯔꯤꯁꯦ? ꯅꯪꯅ ꯍꯥꯏꯕꯅꯤ ꯃꯁꯤꯁꯦ꯫ ꯑꯗꯨ ꯅꯪꯒꯤ ꯀꯦꯕꯤꯅꯦꯠꯇꯨ ꯀꯨꯀꯤ ꯌꯥꯎꯕꯅꯤ, ꯍꯧꯖꯤꯛꯁꯨ ꯅꯪꯒꯤ ꯃꯤꯅꯤꯁꯇ꯭ꯔꯤꯗ ꯀꯨꯀꯤ ꯌꯥꯎꯕꯅꯦ ꯍꯥꯏꯕ꯫ ꯃꯗꯨ ꯁꯥꯔ ꯉꯥꯔ ꯋꯥꯉꯥꯡ ꯈꯔ ꯍꯩꯌꯨꯀꯣ꯫ ꯅꯪꯅ ꯍꯥꯏꯕꯁꯤ ꯌꯥꯝ ꯂꯥꯜꯂꯤ꯫ ꯍꯧꯖꯤꯛꯁꯨ ꯑꯩꯈꯣꯏꯅ ꯌꯥꯝ ꯍꯥꯏꯅꯤꯡꯗꯕꯅꯤ꯫ ꯑꯩꯈꯣꯏꯅ ꯅꯈꯣꯏꯕꯨ ꯁꯨꯛꯀꯤ ꯀꯤꯗꯕꯅꯤ, ꯁꯦꯡꯅ ꯍꯥꯏꯒꯦ, ꯁꯨꯛꯀꯤ ꯀꯤꯗꯦ꯫ ꯍꯥꯟꯅ ꯑꯃ ꯑꯣꯏꯔꯤꯉꯩꯗ, ꯑꯃꯗ ꯂꯩꯃꯤꯟꯅꯔꯤꯉꯩꯗ ꯒꯣꯚꯔꯟꯃꯦꯟ ꯑꯣꯏꯗꯅ ꯅꯈꯥꯗ ꯑꯩꯈꯣꯏ ꯃꯤꯈꯥ ꯄꯣꯟꯕꯒꯤ ꯋꯥꯅꯤꯀꯣ꯫ ꯍꯧꯖꯤꯛꯁꯦ ꯑꯩꯈꯣꯏꯅ ꯀꯨꯀꯤꯖꯧꯅ ꯅꯪ ꯁꯨꯛꯀꯤ, ꯃꯩꯇꯩ ꯍꯥꯏꯕꯁꯦ ꯁꯨꯛꯀꯤ ꯀꯤꯗꯕꯅꯤ꯫ ꯑꯗꯣ ꯅꯈꯣꯏꯁꯦ ꯂꯣꯏꯅꯃꯛ ꯆꯤꯟ ꯊꯤꯕ ꯍꯩꯕ ꯌꯦꯡꯅꯒꯗꯧꯕꯅꯤ, ꯁꯦꯡꯅ ꯍꯥꯏꯒꯦ꯫ ꯍꯧꯖꯤꯛꯇꯤ ꯑꯩꯅ ꯄꯥꯝꯕꯗꯤꯀꯣ, ꯁꯥꯔ ꯐꯖꯅ ꯇꯥꯕꯤꯌꯨ꯫ ꯅꯪꯅ ꯀꯌꯥ ꯇꯧꯔꯁꯨ ꯀꯥꯟꯅꯔꯔꯣꯏ꯫ ꯑꯗꯨꯅ ꯅꯪꯅ ꯇꯝꯗ ꯂꯩ, ꯑꯩꯈꯣꯏꯅ ꯆꯤꯡꯗ ꯂꯩꯒꯦ, ꯅꯨꯡꯁꯤꯅꯁꯤ, ꯏꯁꯥ ꯏꯁꯥꯗꯒꯤ ꯂꯝꯗ ꯂꯩꯁꯤ꯫ ꯅꯪꯅ ꯀꯌꯥꯝ ꯍꯥꯏꯔꯁꯨ ꯀꯥꯟꯅꯒꯗꯧꯕ, ꯍꯤꯁꯇ꯭ꯔꯤ ꯀꯌꯥꯝ ꯍꯥꯏꯔꯁꯨ ꯀꯥꯟꯅꯔꯣꯏ꯫ ꯑꯩꯅ ꯀꯌꯥ ꯍꯥꯏꯔꯁꯨ ꯃꯩꯇꯩꯒꯤꯗꯣ ꯀꯥꯟꯅꯗꯦ꯫ ꯃꯗꯨ ꯑꯣꯏꯇꯥꯔꯗꯤ ꯍꯤꯁꯇ꯭ꯔꯤꯗꯤ ꯑꯩꯁꯨ ꯈꯪꯉꯦꯗꯅ, ꯈꯝꯕ ꯅꯣꯡꯃꯥꯡꯒꯤꯁꯨ ꯋꯥꯔꯤꯁꯨ ꯈꯪꯉꯦꯗꯅ꯫ ꯃꯣꯏꯔꯥꯡ ꯊꯣꯏꯕꯤ ꯀꯕꯣꯛꯗ ꯆꯠꯂꯒꯅꯦ, ꯇꯥꯃꯨ ꯃꯅꯥꯛꯇ ꯃꯥꯅ ꯂꯣꯟ ꯈꯣꯟꯕꯗ ꯇꯤꯟꯐꯥꯅ ꯆꯤꯛꯄꯗ ꯁꯥꯞ ꯇꯧꯔꯒ ꯍꯧꯖꯤꯛꯐꯥꯎ ꯃꯤ ꯆꯤꯛꯄ ꯌꯥꯗꯕ ꯇꯤꯟꯐꯥ ꯐꯥꯎꯁꯨ ꯑꯩ ꯎꯕꯅꯦ ꯍꯥꯏꯕ꯫ ꯈꯪꯕ꯭ꯔꯥ? ꯅꯪ ꯈꯛꯇ ꯁꯤꯡꯕ ꯅꯠꯇꯦ꯫ ꯑꯗꯨꯅ ꯅꯪꯅ ꯇꯧꯕ ꯌꯥꯒꯗꯧꯕꯗꯤ, ꯑꯗꯨ ꯃꯇꯝꯗ ꯃꯣꯏꯔꯥꯡ ꯅꯤꯡꯊꯧꯅ ꯃꯆꯥꯅꯨꯄꯤ ꯊꯣꯏꯕꯤ ꯊꯤꯟꯕꯗꯨꯗ ꯃꯥ ꯆꯤꯡꯗ ꯁꯥꯃꯨꯗ ꯇꯣꯡꯉ ꯂꯥꯟꯕꯗꯣ, ꯃꯥꯅ ꯆꯥꯛ ꯆꯥꯕ ꯃꯐꯝ, ꯄꯣꯊꯥꯕ ꯃꯐꯝꯗꯣ ꯀꯨꯀꯤ ꯈꯨꯟ ꯉꯥꯛꯇꯅꯤ꯫ ꯍꯥꯏꯐꯝ ꯈꯪꯗꯅ ꯃꯥꯏꯃꯥꯔꯗꯒꯤ ꯂꯥꯛꯑꯒ ꯑꯗꯨ ꯑꯗꯥ, ꯅꯀꯣꯛ ꯌꯥꯎꯗ꯭ꯔꯣ? ꯅꯀꯣꯛ ꯂꯩꯇ꯭ꯔꯣ? ꯌꯥꯝ ꯂꯥꯜꯂꯦꯀꯣ꯫ ꯐꯥꯏꯅ ꯆꯦꯛꯁꯤꯜꯂꯨ꯫ CMꯗꯣ ꯅꯪꯒꯤꯗꯃꯛ ꯅꯄꯥ ꯅꯄꯨꯒꯤ ꯂꯟꯊꯨꯝ ꯅꯠꯇꯦ꯫ ꯆꯍꯤ 5ꯅꯤ ꯒ꯭ꯔꯥꯟꯇꯤ꯫ ꯅꯔꯥꯏꯕꯛ ꯐꯔꯗꯤ ꯑꯃꯨꯛꯀ ꯀꯥꯔꯛꯄ ꯌꯥꯏ, CM ꯑꯣꯏꯕ ꯌꯥꯏ꯫ ꯅꯔꯥꯏꯕꯛ ꯊꯤꯔꯗꯤ ꯃꯈꯥꯗ ꯅꯥꯂꯥꯗ ꯇꯥꯗꯧ꯫ ꯅꯪꯅ ꯇꯧꯕ ꯊꯕꯛꯁꯦ, ꯅꯪꯅ ꯐꯩ ꯍꯥꯏꯕꯁꯦ, ꯅꯁꯥꯅ ꯇꯧꯕ ꯐꯠꯇꯕꯁꯨ ꯉꯁꯤ ꯐꯥꯎꯕ ꯑꯩꯅ ꯇꯧꯕꯁꯦ ꯂꯥꯜꯂꯦ ꯍꯥꯏꯕꯁꯦ ꯅꯪ ꯈꯪꯂꯕꯅꯤ꯫ ꯃꯅꯤꯄꯨꯔꯗ ꯂꯩꯕ ꯈꯨꯠꯂꯥꯏ ꯃꯌꯥꯝꯁꯤꯗ ꯄꯥꯏꯍꯜꯂꯒ ꯀꯨꯀꯤꯗ ꯀꯥꯞꯍꯟꯕꯗꯣ, ꯃꯗꯨ ꯑꯥꯏꯟꯗꯨꯗꯁꯨ ꯍꯧꯖꯤꯛꯁꯦ, ꯃꯗꯨꯗꯤ ꯑꯩꯅ ꯍꯥꯏ, ꯍꯧꯖꯤꯛꯀꯤ ꯃꯇꯝꯁꯦ ꯅꯪꯒꯤ ꯃꯇꯝꯅꯦ ꯍꯥꯏꯕ ꯈꯪꯉꯨꯀꯣ꯫ Every day is not Sunday. ꯅꯪꯅ CM ꯅꯄꯨꯟꯁꯤꯗ ꯄꯥꯏꯔꯣ ꯍꯥꯏꯕꯁꯦ ꯈꯪꯉꯨ꯫ ꯃꯇꯝ ꯑꯃ ꯂꯥꯛꯀꯅꯤ, ꯃꯗꯨ ꯅꯪ ꯑꯦꯔꯣꯄ꯭ꯂꯦꯟꯗ ꯄꯥꯏꯕ꯭ꯔꯥ, ꯀꯃꯥꯏ ꯄꯥꯏꯕ꯭ꯔꯥ ꯌꯦꯡꯁꯦ ꯍꯥꯏ꯫ ꯋꯥꯉꯥꯡ ꯈꯔ ꯍꯩꯌꯨ꯫ ꯑꯗꯨ ꯅꯪꯅ ꯍꯥꯏꯔꯤꯗꯣ ꯁꯥꯔꯥ ꯉꯥꯔꯥ ꯍꯥꯏꯕꯗꯣ ꯑꯩꯈꯣꯏꯗꯣ ꯅꯪꯅ ꯁꯥꯅꯤ ꯍꯥꯏꯕꯗꯣ ꯑꯩꯈꯣꯏ ꯁꯥ ꯑꯣꯏꯒꯗꯧꯕꯁꯨ ꯅꯠꯇꯦ꯫ ꯃꯤ ꯑꯣꯏꯔꯒ ꯌꯥꯝꯅ ꯆꯥꯎꯕꯅꯤ ꯍꯥꯏꯕꯁꯨ ꯑꯗꯨ ꯆꯥꯎꯒꯗꯧꯕꯁꯨ ꯅꯠꯇꯦ꯫ ꯏꯁꯣꯔꯅ ꯀꯃꯥꯏꯅ ꯁꯦꯝꯕ꯭ꯔꯥ? ꯑꯗꯨꯗ ꯑꯩꯈꯣꯏ ꯂꯩꯒꯗꯧꯕ꯫ ꯅꯪꯅ ꯊꯥꯒꯠꯄꯗ ꯑꯩꯈꯣꯏꯁꯦ ꯏꯀꯣꯛꯇ ꯁꯅꯥ ꯃꯍꯤ ꯌꯥꯟꯒꯗꯧꯕ ꯅꯠꯇꯦ ꯍꯥꯏꯕ꯫ ꯊꯤꯅ ꯍꯥꯏꯕꯗ ꯑꯩꯈꯣꯏꯁꯦ ꯁꯤꯒꯗꯧꯕꯁꯨ ꯅꯠꯇꯦ ꯍꯥꯏꯕ꯫ ꯑꯗꯨ ꯅꯪꯒꯤ ꯋꯥꯉꯥꯡꯗꯣ ꯌꯥꯝꯅ ꯂꯥꯜꯂꯦ ꯍꯥꯏꯕ꯫ ꯅꯪꯒꯤ ꯀꯦꯕꯤꯅꯦꯠ, ꯅꯪꯒꯤ ꯒꯦꯠ ꯂꯥꯟꯊꯣꯛꯑꯒ ꯑꯔꯥꯝꯕꯥꯏꯅ ꯍꯥꯠꯂꯒ ꯍꯨꯟꯗꯣꯛꯄ ꯍꯥꯏꯔꯤꯁꯤ꯫ ꯏꯁꯣꯔꯅ ꯆꯥꯟꯕꯤꯗꯨꯅ ꯃꯥ ꯁꯤꯒꯦ ꯉꯁꯤ꯫ ꯃꯗꯨꯅꯤꯀꯣ꯫ ꯀ꯭ꯂꯨꯗꯣ ꯃꯗꯨ ꯑꯣꯏꯔꯛꯀꯗꯧꯕ꯫ ꯈꯪꯉꯣ, ꯀ꯭ꯂꯨ꯫ ꯁꯨꯔꯥ ꯃꯗꯨ ꯑꯣꯏꯔꯛꯀꯗꯧꯕꯅꯤ꯫ ꯌꯦꯡꯉꯣ꯫ ꯑꯗꯨꯅ ꯁꯥꯁꯦ ꯃꯥꯏ ꯈꯣꯡꯒꯨꯟꯅ ꯁꯤꯕꯅꯤ꯫ ꯇꯥꯏꯕꯪ ꯃꯤꯗꯤ ꯃꯆꯤꯟꯅ ꯁꯤꯕꯅꯤ꯫ ꯅꯪꯅ ꯇꯧꯔꯤꯕ ꯃꯈꯩꯁꯦ ꯑꯩꯈꯣꯏ ꯍꯥꯏꯗꯣꯛꯇ꯭ꯔꯤꯕꯅꯤ꯫ ꯇꯨꯃꯤꯟꯅ ꯑꯩꯈꯣꯏ ꯂꯩꯕꯅꯦ꯫ ꯀꯩꯒꯤꯅꯣ ꯍꯥꯏꯔꯗꯤ ꯑꯩꯈꯣꯏ ꯂꯥꯟ ꯐꯖꯅ ꯁꯣꯛ꯫ ꯈꯨꯠꯂꯥꯏꯁꯨ ꯀꯅꯥꯒꯤ ꯐꯕ꯭ꯔꯥ ꯌꯦꯡꯅꯁꯦ ꯍꯥꯏꯕ꯫ ꯀꯅꯥꯅ ꯌꯥꯝ ꯁꯤꯕ꯭ꯔꯥ ꯌꯦꯡꯅꯁꯦ ꯍꯥꯏꯕ꯫ ꯅꯈꯣꯏꯅ ꯄꯥꯝꯕꯗꯣ ꯃꯗꯨ ꯅꯠꯇ꯭ꯔꯣ? ꯍꯥꯠꯅꯕꯗꯣ ꯄꯥꯝꯕ ꯅꯠꯇ꯭ꯔꯥ? ꯑꯩꯈꯣꯏꯗꯤ ꯄꯥꯝꯗꯦ꯫ ꯑꯗꯨ ꯅꯈꯣꯏꯅ ꯅꯆꯤꯟꯗ ꯑꯇꯣꯞꯄ ꯍꯥꯏꯕ, ꯁꯨꯔꯒ ꯑꯇꯣꯞꯄ꯫ ꯅꯆꯤꯟꯁꯤ ꯌꯥꯝ ꯊꯤꯕꯅꯦ ꯍꯥꯏꯕ꯫ ꯄ꯭ꯔꯖꯥꯗ ꯁꯟꯗꯣꯛꯄꯅ ꯑꯃ, ꯑꯔꯥꯝꯕꯥꯏꯗ ꯁꯟꯗꯣꯛꯄꯅ ꯑꯇꯣꯞꯄ ꯑꯃ, ꯑꯗꯨꯒ ꯅꯪꯅ ꯑꯁꯣꯝꯗ ꯁꯨꯕꯗ ꯑꯇꯣꯞꯄ꯫ ꯑꯗꯨꯒꯨꯝꯕꯗꯨꯅ CM ꯄꯨꯕꯁꯦ ꯃꯇꯤꯛ ꯅꯠꯇꯦ ꯍꯥꯏꯕ꯫ ꯑꯗꯨꯅ ꯃꯤ ꯃꯌꯥꯝꯁꯦ ꯁꯤꯔꯦ ꯍꯥꯏꯕ꯫ ꯃꯤꯁꯦ, ꯃꯤ ꯃꯌꯥꯝꯁꯦ ꯃꯆꯥ ꯊꯤꯕ, ꯃꯆꯥ ꯀꯣꯏꯊꯤ ꯊꯤꯔ ꯀꯞꯄ, ꯀꯅꯥꯒꯨꯝꯕꯗꯤ ꯂꯨꯈ꯭ꯔꯥꯕꯤ ꯑꯣꯏꯔꯦ꯫ ꯑꯗꯨ ꯀꯅꯥꯅ ꯇꯧꯕ꯭ꯔꯥ? ꯁꯥꯔꯅ ꯇꯧꯕ ꯅꯠꯇ꯭ꯔꯥ? ꯍꯥ? ꯁꯥꯔꯒꯤ ꯃꯍꯩꯗ ꯅꯠꯇ꯭ꯔꯣ? ꯅꯪꯒꯤ ꯕ꯭ꯔꯦꯟꯗ ꯁꯥꯟꯅꯕ ꯅꯠꯇ꯭ꯔꯣ? ꯃꯗꯨ ꯄꯥꯞꯁꯤꯡꯗꯣ ꯀꯅꯥ ꯄꯨꯒꯗ꯭ꯔꯥ? ꯅꯪꯅ ꯄꯨꯗ꯭ꯔꯗꯤ ꯀꯅꯥꯅ ꯄꯨꯒꯗ꯭ꯔꯥ? ꯐꯖꯅ ꯈꯜꯂꯨ, ꯅꯪꯒꯤ ꯋꯥꯉꯥꯡ ꯁꯉꯥꯡꯗꯣ꯫ ꯑꯗꯨ ꯀꯨꯀꯤꯗꯣ ꯁꯥꯔꯥ ꯉꯥꯔꯥ ꯈꯪꯗꯕ ꯃꯥꯏꯃꯥꯟꯗꯒꯤ ꯂꯥꯛꯄ ꯑꯣꯏꯔꯗꯤ ꯐꯖꯅ ꯇꯧꯅꯦ꯫ ꯀꯥꯡꯋꯥꯏ ꯏꯟꯆꯤ ꯑꯃꯁꯨ ꯆꯪꯉꯣꯏ꯫ ꯒꯪꯒꯤꯐꯥꯏꯁꯨ ꯏꯟꯆꯤ ꯑꯃ ꯍꯦꯜꯂꯣꯏ꯫ ꯏꯄꯥ ꯏꯄꯨꯒꯤ ꯂꯝꯅꯤꯀꯣ꯫ ꯐꯖꯅ ꯇꯥꯕꯤꯌꯨ ꯁꯥꯔ, ꯋꯥ ꯑꯃ ꯍꯥꯏꯒꯦ꯫ ꯅꯈꯣꯏꯁꯦ ꯃꯩꯇꯩꯁꯦ ꯑꯩꯈꯣꯏꯅꯗꯤ ꯍꯥꯟꯅ ꯈꯜꯂꯝꯕꯁꯦ ꯃꯦꯠꯁ ꯌꯥꯝꯅ ꯍꯩꯕ, ꯑꯪꯀ ꯍꯩꯕꯅꯤ ꯍꯥꯏꯅ ꯈꯜꯂꯝꯕꯅꯦꯕ꯫ ꯍꯧꯖꯤꯛꯁꯦ ꯅꯈꯣꯏꯁꯦ ꯈꯪꯈ꯭ꯔꯦꯕ, 0 ꯗꯤꯒ꯭ꯔꯤꯗ ꯂꯩꯕꯅꯦ꯫ ꯃꯅꯤꯄꯨꯔꯁꯦ ꯅꯄꯥ ꯅꯄꯨꯒꯤ ꯅꯠꯇꯦꯕ꯫ ꯃꯅꯤꯄꯨꯔ ꯍꯥꯏꯕ ꯂꯝꯁꯦ ꯐꯖꯅ ꯈꯜꯂꯨ꯫ ꯀꯨꯀꯤꯖꯣ, ꯇꯥꯡꯈꯨꯜ, ꯖꯤꯂꯦꯡ, ꯃꯥꯎ, ꯔꯣꯡꯃꯩ, ꯃꯥꯔꯥꯡ, ꯑꯅꯥꯜ, ꯀꯣꯝ, ꯆꯤꯔꯨ, ꯈꯣꯏꯃꯨ, ꯂꯝꯀꯥꯡ, ꯃꯁꯤ ꯃꯌꯥꯝꯁꯦ ꯄꯨꯜꯂꯒ ꯃꯅꯤꯄꯨꯔꯅꯤꯀꯣ, ꯅꯪꯒꯤ ꯉꯥꯛꯇꯅꯤ꯫ ꯃꯗꯨꯗꯣ ꯈꯥꯏꯗꯣꯛꯅꯕꯗ ꯅꯪꯒꯤꯗꯣ ꯈꯥ ꯇꯝꯄꯥꯛꯇꯣ 700 ꯀꯤꯂꯣꯃꯤꯇꯔ ꯁ꯭ꯀ꯭ꯋꯥꯔ꯫ ꯑꯗꯨꯅ ꯃꯇꯝ ꯌꯧꯔꯛꯑꯕꯅꯦ ꯍꯧꯖꯤꯛꯁꯦ꯫ ꯍꯥꯟꯅ ꯇꯤꯟꯁꯤꯟꯕꯅꯦ ꯍꯥꯏꯕꯀꯣ, ꯍꯧꯖꯤꯛꯁꯦ ꯈꯥꯏꯗꯣꯛꯄ ꯃꯇꯝ ꯌꯧꯔꯛꯑꯕ꯫ ꯑꯗꯨ ꯀꯅꯥꯅ ꯇꯧꯕ꯭ꯔꯥ? ꯁꯥꯔꯅ ꯇꯧꯕ ꯅꯠꯇ꯭ꯔꯣ? ꯑꯗꯨ ꯅꯪꯅ ꯍꯧꯖꯤꯛ ꯄꯣꯂꯤꯇꯤꯛꯁ ꯀꯌꯥ ꯇꯧꯔꯁꯨ ꯀꯥꯟꯅꯔꯣꯏ ꯍꯥꯏꯕ꯫ ꯅꯪꯒꯤ ꯄꯣꯂꯤꯇꯤꯛꯁꯇꯣ ꯑꯩ ꯈꯪꯉꯦ꯫ ꯑꯍꯧꯕꯗꯨꯗ ꯀꯃꯥꯏꯅ ꯑꯃꯤꯠ ꯁꯥꯍꯒ ꯅꯪ ꯋꯥꯔꯤ ꯁꯥꯟꯅꯕꯗꯣ, ꯅꯨꯃꯤꯠ 15ꯗ ꯑꯩ ꯍꯜꯂꯛꯀꯅꯤ ꯍꯥꯏꯕꯗꯣ, ꯃꯗꯨꯗ ꯅꯈꯣꯏꯅꯤ ꯋꯥꯔꯤ ꯁꯥꯟꯅꯕꯗꯣ ꯑꯩ ꯇꯥꯗꯦ, ꯇꯥꯗꯦꯀꯣ꯫ ꯑꯩꯒꯤ ꯁꯥꯏꯀꯣꯗ ꯑꯩꯅ ꯈꯟꯕ ꯍꯥꯏꯔꯦ, ꯁꯥꯔꯅ ꯅꯠꯇꯦ ꯍꯥꯏꯅ ꯈꯪꯉꯨ, ꯅꯁꯥꯅ ꯈꯪꯖꯒꯅꯤ ꯍꯥꯏꯕ꯫ ꯅꯈꯣꯏꯅꯤ ꯀꯔꯤ ꯋꯥꯔꯤ ꯁꯥꯟꯅꯕ꯭ꯔꯗꯤ ꯑꯩ ꯇꯥꯗꯦ꯫ ꯑꯣꯏꯔꯁꯨ ꯅꯪꯅ ꯀꯨꯀꯤꯁꯦ ꯌꯥꯝꯅ ꯎꯁꯤꯠꯇꯕ, ꯅꯨꯃꯤꯠ 10 ꯅꯠꯇ꯭ꯔꯒ 12 ꯃꯅꯨꯡꯗ ꯑꯩꯅ ꯀꯨꯀꯤꯁꯦ ꯂꯣꯏꯅꯃꯛ ꯇꯨꯝꯅ ꯍꯥꯠꯇ꯭ꯔꯕꯁꯨ ꯂꯦꯞꯈꯠꯄ ꯌꯥꯗꯅꯕ ꯇꯧꯕ ꯉꯝꯕ ꯁꯛꯇꯤꯗꯣ ꯑꯩꯈꯣꯏꯒꯤ ꯑꯁꯣꯛ ꯁꯦꯟꯇꯔꯗ ꯍꯥꯏꯔꯝꯕ ꯌꯥꯏ꯫ ꯃꯗꯨꯗꯒꯤ ꯃꯥꯅ ꯀꯔꯤ ꯍꯥꯏꯒꯦ? ꯅꯨꯃꯤꯠ 15ꯗ ꯑꯩ ꯍꯜꯂꯛꯀꯅꯤ, ꯅꯈꯣꯏ ꯄꯤꯁ ꯑꯣꯏꯔꯝꯃꯨ꯫ ꯑꯩꯈꯣꯏꯁꯨ ꯉꯥꯎꯗꯤꯌꯦ꯫ ꯃꯤ ꯑꯅꯤ ꯈꯠꯅꯕꯗꯣ, ꯃꯃꯥꯔ ꯃꯄꯥꯗꯨꯅ "ꯏꯕꯨꯡꯉꯣ, ꯅꯈꯣꯏ ꯈꯠꯅꯒꯅꯨ, ꯐꯠꯇꯦ"꯫ ꯃꯗꯨꯗ ꯃꯥꯅ ꯃꯌꯥꯏꯗ ꯆꯪꯉ ꯃꯤꯗꯜꯗ ꯑꯃꯁꯨ ꯁꯣꯝꯗ ꯆꯠꯂꯨ, ꯑꯃꯗꯁꯨ ꯑꯁꯣꯝꯗ ꯆꯠꯂꯨ, ꯅꯈꯣꯏꯅꯤ ꯈꯠꯅꯕ ꯌꯥꯗꯦ ꯍꯥꯏꯒꯗꯧꯕ ꯅꯠꯇ꯭ꯔꯣ? ꯃꯤ ꯈꯠꯅꯕ ꯀꯥꯟꯗ, "ꯅꯈꯣꯏꯅꯤ, ꯐꯔꯦ, ꯐꯔꯦ, ꯆꯝꯅꯧ, ꯆꯝꯅꯧ" ꯊꯅꯝꯃꯒ ꯆꯠꯂꯒꯗꯤ ꯃꯈꯣꯏꯅꯤꯗꯣ ꯆꯝꯅꯈꯤꯗ꯭ꯔꯥ? ꯍꯥꯠꯅꯈꯤꯗꯧꯕ ꯅꯠꯇ꯭ꯔꯣ? ꯑꯗꯨꯕꯨ ꯍꯥꯠꯅꯈꯤꯗꯧꯕꯗꯣ ꯈꯪꯕꯗꯣ ꯅꯪꯅ ꯈꯪꯉꯒ ꯀꯨꯀꯤꯗꯣ ꯍꯞꯇꯥ ꯑꯃꯒꯨꯝꯕꯗ ꯀꯣꯃꯥꯟꯗꯣꯒ ꯑꯔꯥꯕꯥꯏ ꯇꯦꯡꯒꯣꯒ ꯃꯩꯇꯩ ꯂꯨꯞꯇꯨꯒ ꯄꯨꯟꯅꯒ ꯀꯥꯡꯃꯥꯏꯗꯣ ꯍꯦꯛꯇ ꯆꯪꯁꯤꯜꯂꯒ ꯍꯦꯛꯇ ꯈꯞꯄꯒ ꯃꯗꯨꯗ ꯃꯈꯣꯏ ꯂꯦꯡꯕ ꯉꯝꯃꯔꯣꯏ꯫ ꯑꯗꯣ ꯑꯩꯈꯣꯏ ꯄꯤꯁꯅꯤ ꯍꯥꯏꯗꯅ ꯈꯣꯡꯅ ꯅꯦꯠꯀꯦ ꯍꯥꯏꯗꯅ ꯈꯟꯕꯗꯣ ꯅꯪꯒꯤ ꯄ꯭ꯂꯥꯟꯗꯣ ꯁꯛꯁꯦꯁ ꯑꯣꯏꯗ꯭ꯔꯕꯅꯦ ꯍꯥꯏꯕ꯫ ꯑꯗꯨꯅ ꯑꯩꯈꯣꯏꯁꯦ ꯆꯥꯅ ꯉꯀ꯭ꯔꯥ ꯆꯥꯔꯁꯨ ꯍꯥꯎꯔꯔꯣꯏ, ꯁꯪꯒꯣꯝ ꯊꯛꯑꯁꯨ ꯍꯥꯎꯔꯔꯣꯏꯌꯦ, ꯈꯣꯏꯍꯤ ꯊꯛꯑꯁꯨ ꯀꯥꯟꯅꯗ꯭ꯔꯦ, ꯑꯦꯔꯣꯄ꯭ꯂꯦꯟꯗ ꯄꯥꯏꯕꯗꯁꯨ ꯅꯪꯒꯤ ꯋꯥꯈꯜꯗ ꯅꯨꯡꯉꯥꯏ꯫ ꯗꯦꯜꯍꯤ ꯌꯧꯀꯥꯟꯗ ꯅꯪꯅ ꯅꯆꯤꯟ ꯊꯤꯅꯕ, ꯅꯆꯤꯟ ꯊꯤꯅ ꯊꯤꯅ ꯋꯥꯈꯜꯗꯣ ꯈꯜꯂꯒ ꯑꯁꯣꯝꯗ ꯉꯥꯡꯅꯅꯦ ꯋꯥꯔꯤ ꯁꯥꯕꯅꯦ ꯍꯥꯏꯕ꯫ ꯑꯩꯈꯣꯏ ꯂꯣꯏꯅꯃꯛ ꯈꯪꯉꯦ, ꯑꯗꯨ ꯐꯥꯎꯕꯁꯨ ꯑꯩꯈꯣꯏ ꯈꯪꯕ ꯉꯝꯃꯦ ꯍꯥꯏꯕ꯫ ꯑꯣꯏꯔꯁꯨ ꯃꯇꯝ ꯌꯧꯔꯛꯇ꯭ꯔꯤꯕ ꯃꯇꯝꯗꯤ ꯑꯩꯈꯣꯏꯅ ꯉꯥꯏꯕ꯫ ꯑꯗꯨꯅ ꯈ꯭ꯋꯥꯏꯗꯒꯤ ꯐꯒꯗꯧꯕꯗꯤ ꯐꯩꯅ ꯇꯥꯕꯤꯌꯨ꯫ ꯍꯧꯖꯤꯛꯁꯦ ꯁꯦꯄꯔꯦꯠ ꯑꯣꯏꯔꯕꯅꯤ, ꯁꯦꯃꯤ ꯁꯦꯄꯔꯦꯠ ꯑꯣꯏꯔꯕꯅꯤ꯫ ꯇꯣꯉꯥꯟ ꯇꯣꯉꯥꯟ꯫ ꯀꯨꯀꯤꯁꯨ ꯏꯝꯐꯥꯜ ꯆꯪꯕ ꯌꯥꯗ꯭ꯔꯦ, ꯆꯪꯅꯤꯡꯗꯦ, ꯑꯩꯈꯣꯏ ꯏꯄꯥ ꯏꯄꯨꯒꯤ ꯂꯝ ꯅꯠꯇꯕꯅꯤꯅꯀꯣ꯫ ꯃꯩꯇꯩꯁꯨ ꯆꯤꯡ ꯀꯥꯕ ꯌꯥꯗ꯭ꯔꯦ꯫ ꯐꯩꯅ ꯈꯜꯂꯨ, ꯍꯧꯖꯤꯛꯁꯦ ꯏꯪꯊꯝꯊꯥꯁꯦ ꯂꯣꯏꯔꯛꯑꯕꯅꯤꯅ ꯅꯔꯥꯏꯕꯛꯄꯨ ꯐꯕꯅꯤ꯫ ꯁꯤꯡꯆꯦꯠ ꯑꯃꯁꯨ ꯐꯪꯉꯔꯣꯏ ꯅꯈꯣꯏ꯫ ꯍꯣꯔꯦꯟ ꯅꯈꯣꯏ ꯆꯥꯛ ꯊꯣꯡꯅꯕ, ꯅꯪꯗꯤ ꯁꯦꯟ ꯄꯥꯏꯕꯅꯤꯅ ꯌꯥꯏ, ꯌꯥꯝ ꯄꯣꯡꯕ ꯌꯥꯏ, ACꯗ ꯂꯩꯕ ꯌꯥꯏ꯫ ꯑꯗꯨꯒ ꯑꯃꯨꯛꯀ ꯍꯦꯜꯂꯛꯑꯕꯗꯤ ꯅꯪꯒꯤ AC ꯐꯥꯎꯁꯨ ꯕꯟ ꯇꯧꯕ ꯉꯝꯃꯤ꯫ ꯑꯗꯨꯒ ꯅꯪ ꯆꯥꯛ ꯊꯣꯡꯅꯕ ꯁꯤꯂꯤꯟꯗꯔꯁꯨ꯫ ꯑꯗꯣ ꯑꯩꯈꯣꯏ ꯅꯈꯣꯏ ꯑꯔꯥꯝꯕꯥꯏꯁꯤꯡꯁꯦ ꯒꯥꯔꯤꯗ ꯇꯣꯡꯉ ꯑꯐꯥꯎꯕ ꯁꯥꯔ ꯒꯥꯔꯤ ꯆꯦꯟꯕꯅꯤꯀꯣ꯫ ꯌꯦꯡꯉꯨ ꯅꯣꯡꯃ ꯅꯈꯣꯏ ꯒꯥꯔꯤꯁꯤꯡꯗꯣ ꯇꯦꯡꯀꯤꯗꯣ ꯏꯄꯠ ꯄꯠꯅ ꯂꯩꯕ ꯅꯨꯃꯤꯠ ꯌꯧꯔꯛꯑꯒꯦꯗꯧꯕ꯫ ꯑꯗꯨꯅ ꯁꯥꯔꯅ ꯐꯖꯅ ꯈꯜꯂꯨ꯫ ꯑꯩꯅ ꯇꯧꯕꯁꯦ ꯂꯥꯜꯂꯦ, ꯑꯩꯅ ꯇꯧꯔꯝꯕꯁꯦ ꯌꯥꯝꯅ ꯐꯠꯇꯕꯅꯤ꯫ ꯃꯩꯇꯩ ꯃꯌꯥꯝꯒ ꯀꯨꯀꯤꯖꯧ ꯃꯌꯥꯝꯁꯦ ꯑꯩꯒꯤ ꯄ꯭ꯂꯥꯟꯗ ꯂꯣꯏꯅꯃꯛ ꯁꯤꯕꯅꯤ꯫ ꯑꯗꯨ ꯑꯩꯈꯣꯏ ꯆꯠꯂꯁꯤ꯫ ꯅꯈꯣꯏꯁꯨ ꯆꯤꯡꯗ ꯂꯩꯔꯣ, ꯅꯁꯥꯒꯤ ꯂꯝꯗ, ꯑꯩꯈꯣꯏꯁꯨ ꯇꯝꯄꯥꯛꯇ ꯂꯩꯒꯦ꯫ ꯑꯗꯨ ꯅꯨꯡꯁꯤꯅꯅ ꯂꯩꯃꯤꯟꯅꯁꯤ, ꯏꯁꯥ ꯏꯁꯥꯒꯤ ꯂꯝꯗ ꯅꯨꯡꯁꯤꯅꯅ ꯂꯩꯃꯤꯟꯅꯁꯤ꯫ ꯑꯗꯨꯒ ꯂꯂꯣꯟꯕꯁꯨ ꯇꯧꯃꯤꯟꯅꯁꯤ ꯍꯥꯏꯅ ꯅꯪ ꯕ꯭ꯔꯦꯟꯗ ꯈꯜꯂꯒ ꯃꯗꯨ ꯍꯥꯏꯗꯣꯛꯅꯕ ꯈꯔ ꯅꯦꯝꯊꯧꯀꯣ, ꯅꯠꯇ꯭ꯔꯒ ꯑꯩꯈꯣꯏ ꯃꯅꯤꯄꯨꯔꯁꯦ ꯁꯨꯡꯅꯨꯡ ꯅꯨꯡꯉꯥꯏꯔꯣꯏꯗꯕ꯫ ꯅꯪꯒꯤ ꯄ꯭ꯂꯥꯟꯁꯦ ꯑꯐꯕ ꯑꯃꯠꯇ ꯁꯨꯡꯂꯩꯇꯕ꯫ ꯅꯪꯅ ꯍꯦꯛ ꯈꯜꯂꯛꯄꯁꯦ ꯑꯐꯕ ꯁꯨꯡꯂꯩ ꯂꯩꯇꯦ꯫ ꯅꯨꯄꯤ ꯀꯁꯨꯕꯤ ꯑꯃꯅ ꯄ꯭ꯂꯥꯟ ꯁꯦꯝꯕꯁꯦ ꯑꯐꯕ ꯑꯃꯠꯇ ꯁꯨꯡꯂꯩꯇꯦ꯫ ꯑꯗꯨꯕꯨ ꯃꯤꯅ ꯍꯥꯏꯔꯒ ꯃꯥꯁꯦ ꯌꯥꯝ ꯁꯥꯎ꯫ ꯀꯗꯥꯏꯗ ꯑꯩꯅ ꯐꯠꯇꯕ ꯇꯧꯕ꯭ꯔꯥ? ꯀꯗꯥꯏꯗ ꯑꯩꯅ ꯃꯗꯨ ꯃꯗꯥ ꯇꯧ, ꯑꯗꯨ ꯑꯗꯥ ꯇꯧꯕꯗꯣ ꯅꯈꯣꯏ ꯎꯕ꯭ꯔꯥ? ꯑꯗꯨꯅꯦ, ꯑꯗꯨꯒꯨꯝꯕꯅꯤ ꯁꯥꯔ ꯋꯥꯈꯜꯗꯣ꯫ ꯅꯪꯅꯁꯨ ꯅꯁꯥꯅ ꯇꯧꯕꯗꯣ, ꯅꯪꯅ ꯄ꯭ꯂꯥꯟ ꯁꯦꯝꯕꯗꯣ, ꯅꯪꯒꯤ ꯐꯃꯨꯡꯗ ꯅꯪꯅ ꯐꯝꯃꯒ ꯄ꯭ꯂꯥꯟ ꯇꯧꯔꯒ ꯅꯈꯣꯏ ꯐꯝꯃꯤꯟꯅꯔꯒ ꯑꯥꯏꯗꯤꯌꯥ ꯁꯦꯝꯕꯗꯣ ꯅꯪꯅ ꯂꯣꯏꯅꯃꯛ ꯈꯪꯉꯦ ꯍꯥꯏꯕ꯫ ꯀꯨꯀꯤ ꯇꯨꯝꯅ ꯍꯥꯠꯅꯕ ꯃꯈꯣꯏ ꯂꯝꯕꯤꯁꯦ ꯀꯃꯥꯏꯅ ꯊꯤꯡꯒꯗ꯭ꯔꯥ ꯍꯥꯏꯕꯀꯣ꯫ ꯃꯗꯨꯗꯣ ꯅꯪꯅ ꯉꯝꯒꯗꯧꯕ ꯄꯣꯠ ꯅꯠꯇꯦꯀꯣ꯫ ꯁꯨꯡꯉꯝ ꯉꯝꯃꯣꯏ꯫ ꯑꯗꯣ ꯃꯥꯏꯟꯃꯥꯔ, ꯃꯥꯏꯟꯃꯥꯔ ꯍꯥꯏꯕꯅꯤ, ꯕꯔꯃꯥꯗꯒꯤ ꯂꯥꯛꯑꯒ ꯑꯗꯨ ꯑꯗꯥ ꯍꯥꯏꯕꯅꯤ꯫ ꯕꯔꯃꯥꯗꯣ, ꯍꯣꯏ, ꯕꯔꯃꯥꯗ ꯀꯨꯀꯤ ꯌꯥꯝ ꯂꯩ꯫ ꯁꯦꯡꯅ ꯍꯥꯏ, ꯌꯥꯝ ꯂꯩ꯫ ꯑꯗꯨꯒ ꯑꯩꯈꯣꯏꯅ ꯀꯧꯗ꯭ꯔꯁꯨ ꯂꯥꯛꯀꯅꯤ꯫ ꯀꯅꯥ ꯀꯧꯕ꯭ꯔꯥ ꯈꯪꯕ꯭ꯔꯥ? ꯃꯗꯨ ꯐꯥꯎꯁꯨ ꯈꯪꯗꯦ꯫ ꯑꯩꯈꯣꯏꯗꯤ ꯃꯈꯣꯏ ꯂꯥꯛꯇ꯭ꯔꯁꯨ ꯌꯥꯔꯤꯌꯦ꯫ ꯅꯈꯣꯏꯒ ꯁꯣꯛꯅꯒꯗꯧꯕꯗ ꯑꯩꯈꯣꯏ ꯄꯥꯈꯪꯁꯤꯡꯁꯦ ꯂꯣꯏꯅꯃꯛ ꯊꯣꯛꯇꯕꯁꯨ ꯈꯤꯇꯪ ꯑꯣꯏꯁꯨ ꯌꯥꯏꯗ꯫ ꯅꯈꯣꯏꯒ ꯂꯥꯟ ꯁꯣꯛꯅꯕꯁꯨ ꯑꯩꯈꯣꯏ ꯁꯨꯛꯀꯤ ꯀꯤꯗꯦ꯫ ꯑꯗꯨ ꯅꯈꯣꯏꯅ ꯍꯣꯔꯦꯟ ꯂꯥꯛꯑꯗꯤ ꯃꯗꯨ ꯑꯩꯈꯣꯏꯅ ꯀꯧꯕ ꯑꯣꯏꯔꯣꯏꯀꯣ, ꯅꯈꯣꯏꯅ ꯀꯧꯖꯧ꯫ ꯅꯈꯣꯏꯅ ꯍꯥꯏꯕ ꯄꯥꯎꯁꯦ ꯂꯣꯏꯅꯃꯛ ꯑꯥꯗ ꯍꯥꯏꯕ ꯌꯥꯏ ꯍꯥꯏꯕ꯫ ꯃꯔꯝꯗꯤ ꯅꯈꯣꯏꯅ ꯃꯥꯏꯟꯃꯥꯔꯗꯒꯤ ꯂꯥꯛꯄꯅꯤ, ꯑꯗꯨ ꯑꯗꯥ ꯅꯈꯣꯏꯅ ꯅꯆꯤꯟꯗ ꯍꯥꯏꯕꯗꯣ ꯅꯨꯡꯁꯤꯠꯅ ꯄꯨꯔꯒ ꯑꯥ ꯌꯧꯔꯕꯅꯤ ꯍꯥꯏꯕ꯫ ꯅꯈꯣꯏ ꯆꯦꯛꯁꯤꯜꯂꯨ ꯍꯥꯏꯕ꯫ ꯑꯩꯈꯣꯏꯅ ꯍꯥꯏꯕ ꯅꯠꯇꯦ ꯍꯥꯏꯕ꯫ ꯑꯩꯈꯣꯏꯗꯤ ꯍꯧꯖꯤꯛ ꯂꯤꯡꯅ ꯂꯩꯕꯅꯤ꯫ ꯁꯦꯡꯅ ꯍꯥꯏꯒꯦ, ꯑꯩꯈꯣꯏꯒꯤ ꯅꯣꯡꯃꯩ ꯃꯔꯨꯁꯨ ꯒꯣꯚꯔꯟꯃꯦꯟꯠꯒꯤ ꯁꯤꯖꯤꯟꯅꯕꯅꯤ, 2 ꯏꯟꯆꯨ ꯃꯣꯇꯣꯔꯁꯨ ꯑꯗꯨ ꯁꯤꯖꯤꯟꯅꯕꯅꯤ꯫ ꯑꯩꯈꯣꯏꯗꯤ ꯂꯩꯇꯕꯅꯤ꯫ ꯑꯗꯨꯕꯨ ꯐ꯭ꯔꯟꯠ ꯂꯥꯏꯟꯗ ꯑꯩꯈꯣꯏ ꯌꯧꯔꯕꯗꯤ ꯑꯩꯈꯣꯏꯁꯨ ꯇꯨꯃꯤꯟꯅ ꯂꯩꯔꯣꯏ꯫ ꯁꯦꯡꯅ ꯍꯥꯏꯒꯦ, ꯅꯈꯣꯏ ꯂꯥꯛꯄꯗ ꯈꯣꯡ ꯑꯅꯤꯗ ꯂꯥꯛꯀꯅꯤ ꯍꯥꯏꯕꯀꯣ, ꯍꯟꯕꯗꯗꯤꯀꯣ ꯑꯀꯞꯄ ꯒꯥꯔꯤꯗ ꯅꯈꯣꯏ ꯆꯠꯀꯅꯤ ꯍꯥꯏꯕ꯫ ꯑꯀꯞꯄ ꯒꯥꯔꯤ ꯈꯪꯕ꯭ꯔꯣ? ꯏꯝꯐꯥꯜ ꯌꯧꯗ꯭ꯔꯤ ꯐꯥꯎꯕ ꯑꯀꯞꯄ ꯒꯥꯔꯤꯗ ꯅꯈꯣꯏ ꯍꯟꯒꯅꯤ ꯍꯥꯏꯕ꯫ ꯎꯁꯤꯠꯇꯕ ꯇꯧꯒꯅꯨ꯫ ꯐꯅꯕ ꯂꯝꯕꯤ ꯈꯜꯂꯒ ꯃꯤ ꯃꯌꯥꯝ ꯁꯤꯕꯁꯦ, ꯃꯁꯤꯁꯦ ꯑꯩꯅ ꯇꯧꯗꯨꯅ ꯃꯤ ꯃꯌꯥꯝꯁꯦ ꯁꯤ, ꯇꯥꯏꯕꯪ ꯃꯤꯒꯤ ꯃꯄꯨꯟꯁꯤ ꯃꯥꯡꯍꯟꯕꯁꯦ ꯑꯩꯅꯤ ꯍꯥꯏꯗꯨꯅ ꯅꯪꯅ ꯈꯨꯔꯨꯝꯕ ꯏꯁꯣꯔ, ꯅꯪꯒꯤ ꯂꯥꯏꯗꯨꯗ ꯃꯥꯞ ꯅꯤꯔꯒ ꯁ꯭ꯋꯤꯀꯥꯔ ꯇꯧ ꯍꯥꯏꯕ꯫ ꯑꯩ ꯂꯥꯜꯂꯦ ꯍꯥꯏꯗꯨꯅ ꯅꯪꯅ ꯈꯨꯔꯨꯝꯕ ꯂꯥꯏꯗꯨꯗ ꯃꯥꯞ ꯅꯤꯔꯒ ꯏꯪꯅꯕ ꯐꯩꯅ ꯈꯜꯂꯨ꯫ ꯃꯤ ꯃꯌꯥꯝ ꯁꯤꯅꯕ ꯅꯪ ꯄ꯭ꯂꯥꯟ ꯁꯤ꯫ ꯅꯪꯅ ꯕꯔꯃꯥꯒꯤꯗ ꯐꯦꯟꯁꯤꯡ ꯈꯥꯕꯗꯣ ꯑꯩꯈꯣꯏ ꯀꯗꯥꯏꯗꯒꯤ ꯃꯥꯡꯒꯗ꯭ꯔꯥ? ꯑꯩꯈꯣꯏꯗꯤ ꯃꯐꯝꯗ ꯂꯩꯕꯅꯤ, ꯑꯗꯨꯒ ꯅꯈꯣꯏ ꯆꯪꯍꯜꯂꯣꯏ ꯍꯥꯏꯕ, ꯁꯨꯛꯆꯪ ꯆꯪꯉꯣꯏ ꯍꯥꯏꯕ꯫ ꯈꯥꯔꯁꯨ ꯈꯥꯗ꯭ꯔꯁꯨ ꯅꯈꯣꯏ ꯁꯨꯛꯆꯪ ꯆꯪꯉꯣꯏ ꯍꯥꯏꯕ꯫ ꯄꯜꯂꯦ ꯂꯥꯟꯊꯣꯛꯄ ꯌꯥꯔꯣꯏ ꯍꯥꯏꯕ꯫ ꯑꯗꯨ ꯑꯣꯏꯅ ꯅꯨꯡꯁꯤꯅꯅ ꯂꯩꯃꯤꯟꯅꯁꯤ ꯍꯥꯏꯔꯗꯤ ꯅꯈꯣꯏ ꯅꯁꯥꯒꯤ ꯂꯝꯗ ꯂꯩꯌꯨ, ꯐꯩꯅ ꯂꯩꯌꯨ꯫ ꯑꯩꯈꯣꯏꯁꯨ ꯏꯁꯥꯒꯤ ꯂꯝꯗ ꯆꯤꯡꯗ ꯂꯩꯖꯒꯦ꯫ ꯚꯥꯞ ꯇꯥꯔꯕ? ꯑꯗꯨꯅ ꯁꯥꯔꯅ ꯍꯥꯏꯕ ꯋꯥꯁꯤꯡꯗꯣ ꯑꯗꯨ ꯑꯩ ꯌꯥꯝ ꯆꯥꯛꯑꯦ ꯍꯥꯏꯕ꯫ ꯑꯗꯨꯅ ꯍꯥꯏꯗꯣꯔꯛꯄꯅꯤ꯫ ꯁꯥꯎꯒꯅꯨꯀꯣ ꯁꯥꯔ꯫ ꯅꯪꯅ ꯍꯥꯏꯕ ꯋꯥꯍꯩꯗꯨꯒ ꯁꯥꯔꯥ ꯃꯤꯔꯥ ꯀꯅꯥꯒꯤ ꯑꯔꯥꯟꯕ ꯇꯧꯕ꯭ꯔꯥ, ꯀꯅꯥ ꯖꯥꯇꯤꯒꯤꯔꯥ ꯍꯥꯏꯕꯗꯣ, ꯑꯗꯨꯅ ꯅꯪ ꯅꯅꯥꯛꯇ ꯂꯩꯔ ꯅꯪꯒꯤ ꯀꯦꯕꯤꯅꯦꯠ ꯀꯨꯀꯤ ꯃꯌꯥꯝ MLA 10 ꯂꯩꯕꯗꯨ ꯁꯥꯔꯥ ꯉꯥꯔꯥ ꯃꯗꯨ ꯐꯥꯎ ꯈꯪꯗꯕꯗꯣ ꯅꯪꯅ ꯀꯃꯥꯏꯅ ꯃꯤꯅꯤꯁꯇ꯭ꯔꯤ ꯐꯣꯔꯝ ꯇꯧꯔꯤꯕ? ꯀꯃꯥꯏꯅ ꯔꯨꯂꯤꯡ ꯄꯥꯏꯔꯤꯕ? ꯑꯗꯨꯅ ꯄ꯭ꯔꯖꯥ ꯃꯌꯥꯝꯅ ꯃꯁꯤꯁꯦ ꯇꯥꯕꯁꯤꯗ ꯑꯩ ꯀꯨꯀꯤ ꯑꯣꯏꯗꯅ ꯆꯨꯝꯗꯦ ꯍꯦꯛꯇ ꯍꯥꯏꯒꯅꯨ꯫ ꯑꯗꯨꯒ ꯑꯆꯨꯝꯕꯗꯣ ꯆꯨꯝꯃꯤ ꯍꯥꯏꯌꯨ, ꯆꯨꯝꯗꯕꯗꯣ ꯆꯨꯝꯕ ꯅꯠꯇꯦ꯫ ꯃꯗꯨꯗꯣ ꯑꯁꯦꯡꯕꯗ ꯅꯈꯣꯏꯅ ꯈꯟꯕꯤꯌꯨ ꯍꯥꯏꯗꯨꯅ ꯔꯤꯀ꯭ꯋꯦꯁ ꯇꯧꯖꯔꯤ꯫ ꯁꯥꯔꯅ ꯍꯥꯏꯕ ꯋꯥꯍꯩꯁꯤꯡꯗꯣ ꯆꯥꯟꯅꯗꯕꯗꯣ, ꯍꯥ? ꯑꯗꯨꯅ ꯔꯤꯌꯦꯛ ꯇꯧꯕꯅꯤ꯫ ꯑꯩꯅ ꯎꯁꯤꯠꯇꯕꯗ ꯍꯥꯏꯕ ꯅꯠꯇꯦ ꯍꯥꯏꯕ꯫ ꯁꯥꯔꯗꯨ ꯑꯆꯧꯕ ꯃꯤꯅꯤ꯫ ꯑꯆꯧꯕ ꯃꯤ ꯑꯣꯏꯔꯁꯨ ꯅꯠꯇꯕ ꯇꯧꯕꯗꯣ ꯍꯦꯟꯃꯜꯂꯗꯤ ꯑꯩꯈꯣꯏꯁꯨ ꯈꯥꯡꯕ ꯉꯝꯗꯦ ꯍꯥꯏꯕ꯫ ꯁꯥꯔꯥ ꯃꯤꯔꯥ, ꯍꯥ? ꯀꯗꯥꯏꯗꯒꯤ ꯂꯥꯛꯄ꯭ꯔꯥ? ꯑꯗꯨ ꯈꯪꯗꯕꯗꯨ ꯃꯤꯗꯨꯅ ꯀꯃꯥꯏꯅ CM ꯑꯣꯏꯕ꯭ꯔꯥ ꯍꯥꯏꯕ? ꯀꯨꯀꯤ ꯖꯧꯗꯣ ꯁꯥꯔꯥ ꯃꯤꯔꯥ ꯈꯪꯗꯕ ꯃꯤꯗꯣ ꯀꯃꯥꯏꯅ CM ꯑꯣꯏꯕ꯭ꯔꯥ? ꯃꯁꯤꯗ ꯌꯦꯠꯅꯕ ꯀꯥꯟꯅꯗꯦ꯫ ꯅꯪꯅ ꯀꯔꯤ ꯇꯧꯕꯁꯨ ꯀꯥꯟꯅꯔꯣꯏ꯫ ꯀꯨꯀꯤ ꯍꯥꯠꯅꯕ ꯄ꯭ꯂꯥꯟ ꯀꯌꯥ ꯁꯦꯝꯃꯕꯁꯨ ꯀꯥꯟꯅꯔꯣꯏ꯫ ꯃꯤ ꯌꯥꯝ ꯁꯤꯕꯗꯣ ꯀꯥꯟꯅꯗꯦ꯫ ꯏꯁꯥ ꯏꯁꯥꯒꯤ ꯂꯝꯗ ꯂꯩꯁꯤ꯫ ꯅꯈꯣꯏ ꯃꯅꯤꯄꯨꯔ ꯑꯄꯤꯛꯄ ꯇꯝꯄꯥꯛꯇꯨꯗ ꯅꯨꯡꯉꯥꯏꯅ ꯂꯩꯌꯨ꯫ ꯅꯈꯣꯏꯗꯤ ꯃꯦꯀꯥꯅꯤꯛꯁꯨ ꯌꯥꯝ ꯍꯩꯕꯅꯤ꯫ ꯑꯩꯈꯣꯏ ꯆꯤꯡꯗ ꯂꯩꯒꯗꯧꯕꯅꯤ꯫ ꯑꯩꯈꯣꯏꯗꯤ ꯕꯦꯛꯋꯥꯔꯗꯅꯤ, ꯑꯩꯈꯣꯏꯗꯤ ꯑꯥꯗꯤꯕꯥꯁꯤꯅꯤ, ꯆꯤꯡꯃꯤꯅꯤ꯫ ꯑꯩꯈꯣꯏꯅ ꯍꯥꯏꯕꯗꯨ ꯆꯨꯝꯃꯤ, ꯑꯩꯈꯣꯏꯗꯤ ꯌꯥꯝꯅ ꯕꯦꯛꯋꯥꯔꯗꯅꯤ ꯃꯇꯝ ꯑꯃꯗꯨꯗ꯫ ꯑꯩꯈꯣꯏꯁꯨ ꯅꯈꯣꯏꯅ ꯕꯦꯛꯋꯥꯔꯗꯅꯤ ꯍꯥꯏꯔꯒ ꯀꯥꯏꯕ ꯂꯩꯇꯦꯗ꯫ ꯑꯣꯏꯔꯁꯨ ꯏꯁꯥ ꯏꯁꯥꯒꯤ ꯂꯝꯗ ꯂꯩ꯫ ꯋꯥꯔꯧꯕꯤꯕ ꯌꯥꯗꯦꯀꯣ ꯑꯩꯅ ꯍꯥꯏꯔꯤꯕꯁꯤ꯫ ꯆꯦꯂꯦꯟꯖ ꯇꯧꯕ ꯅꯠꯇꯦ꯫ ꯑꯗꯨꯕꯨ ꯅꯍꯥꯟ ꯑꯩꯅ ꯍꯥꯏꯔꯕ ꯑꯗꯨꯃꯥꯏꯅꯀꯣ, ꯍꯥꯟꯅꯔꯗꯤ ꯅꯨꯡ ꯋꯥꯠꯇꯦ꯫ ꯃꯁꯤꯗꯤ keep it in your mind. ꯁꯥꯎꯕꯤꯕ ꯌꯥꯗꯦꯀꯣ, ꯁꯥꯔ꯫ ꯁꯥꯔꯅ ꯍꯥꯏꯕꯗꯨ ꯑꯩ ꯔꯤꯌꯦꯛ ꯇꯧꯖꯕꯅꯤ꯫ ꯑꯀꯥꯏꯕꯗ ꯂꯧꯕꯤꯒꯅꯨ꯫ ꯅꯪꯒꯤ ꯀꯦꯕꯤꯅꯦꯠ ꯅꯌꯨꯝꯗꯒꯤ ꯊꯣꯛꯑꯒ ꯒꯦꯠ ꯍꯦꯛ ꯂꯥꯟꯊꯣꯛꯄꯗ ꯑꯦꯛꯁꯤꯗꯦꯟ ꯑꯣꯏꯕꯗꯨ ꯈꯪꯗꯕꯗꯨ, ꯃꯗꯨꯗꯨꯅꯤꯀꯣ꯫ ꯌꯥꯝ ꯁꯣꯛꯄꯅꯤ꯫ ꯑꯩꯈꯣꯏ ꯍꯔꯥꯎꯒꯗ꯭ꯔꯥ? ꯑꯩꯈꯣꯏꯅ ꯍꯥꯏꯗꯕꯅꯤ꯫ ꯍꯥ? ꯑꯁꯣꯝꯒꯤ ꯏꯟꯁꯤꯗꯦꯟꯗ ꯃꯤ ꯃꯔꯤ ꯁꯤꯕꯗꯨꯗ ꯍꯥꯏꯔꯛꯄꯗꯣ, ꯊꯝꯁꯨ ꯌꯥꯝ ꯂꯩ ꯍꯥꯏꯒꯗꯧꯕ꯫ ꯍꯥꯏꯒꯗꯧꯕ ꯇꯥꯔꯦ ꯌꯥꯝꯃꯦ꯫ ꯀꯨꯀꯤꯅ ꯍꯥꯏꯒꯗꯧꯕꯁꯤ ꯌꯥꯝꯃꯦ꯫ ꯉꯥ ꯑꯣꯏꯔꯗꯤ ꯇꯥꯟꯊꯣꯛꯅꯦ꯫ ꯀꯨꯀꯤ, ꯁꯥ ꯑꯣꯏꯔꯗꯤ ꯑꯉꯝꯕ ꯌꯦꯡꯅꯁꯦ ꯍꯥꯏꯕ꯫ ꯄ꯭ꯂꯥꯟꯗꯣ ꯅꯈꯣꯏꯅꯁꯦ ꯄꯣꯄꯤ, ꯄꯣꯄꯤ, ꯄꯣꯄꯤ꯫ ꯃꯥꯏꯃꯥꯔ, ꯃꯥꯏꯃꯥꯔ꯫ ꯅꯈꯣꯏ ꯍꯦꯟꯅ ꯁꯦꯟꯇ꯭ꯔꯦꯜ ꯒꯣꯚꯔꯟꯃꯦꯟꯠꯅ ꯂꯣꯏꯅꯃꯛ ꯈꯪꯕꯅꯦ꯫ ꯍꯤꯁꯇ꯭ꯔꯤ꯫ ꯅꯪ ꯉꯔꯥꯡꯗ ꯁꯤꯕꯅ ꯀꯔꯤꯝꯇꯁꯨ ꯈꯪꯗꯦ ꯍꯥꯏꯕ꯫ ꯑꯥꯔꯃꯤꯁꯦ ꯄꯦꯟꯁꯟ ꯑꯣꯏꯕꯁꯦ ꯃꯥ ꯃꯊꯟꯇ ꯁꯨꯏꯁꯥꯏꯠ ꯇꯧꯕ ꯌꯥꯔꯒꯅꯤ ꯍꯥꯏꯗꯨꯅ ꯄꯦꯟꯁꯟ ꯇꯧꯕ꯫ ꯑꯗꯨꯅ CM ꯄꯨꯗꯨꯅ ꯃꯤ ꯃꯌꯥꯝꯁꯦ ꯁꯤꯔꯦ ꯍꯥꯏꯕꯁꯤ ꯈꯪꯕ ꯂꯥꯁꯇ ꯃꯗꯨ꯫ ꯋꯥꯔꯧꯕ ꯌꯥꯗꯦꯀꯣ, ꯁꯥꯔ꯫ ꯑꯀꯥꯏꯕ, ꯑꯁꯣꯏꯕ ꯍꯥꯏꯕ ꯂꯩꯔꯗꯤ ꯉꯥꯛꯄꯤꯌꯨ꯫ ꯕꯥꯏ꯫